ꯑꯦꯌꯥꯔꯄꯣꯔꯠ ꯆꯠꯄ ꯃꯇꯝꯗ ꯈꯪꯖꯤꯟꯕ ꯀꯥꯟꯅꯕ ꯑꯔꯥꯏꯕ ꯍꯤꯟꯗꯤꯒꯤ ꯋꯥꯍꯩ ꯈꯔ ꯈꯪꯃꯤꯟꯅꯔꯁꯤ꯫ ꯑꯍꯥꯟꯕꯗ, ꯑꯦꯌꯥꯔꯄꯣꯔꯠꯇ ꯌꯥꯝ ꯇꯣꯏꯅ ꯁꯤꯖꯤꯟꯅꯕ ꯋꯥꯍꯩ ꯈꯔ ꯍꯥꯟꯅ ꯈꯪꯉꯁꯤ꯫ हवाई अड्डा ꯍꯥꯏꯕꯗꯤ airport, flight, flight, ticket, ticket, boarding pass, boarding pass, bag, bag, ꯁꯃꯥꯟ ꯍꯥꯏꯕꯗꯤ ꯑꯩꯅ ꯄꯨꯔꯛꯏꯕ ꯄꯣꯠꯁꯤꯡ, ꯂꯒꯦꯖ, ꯆꯦꯛ ꯏꯟ, ꯆꯦꯛ ꯏꯟ ꯇꯧꯕ, security, security, gate, gate, seat, seat, देरी, ꯊꯦꯡꯊꯕ, आगमन, ꯌꯧꯔꯛꯄꯒꯤ ꯃꯇꯝ, प्रस्थान, ꯃꯐꯝ ꯑꯗꯨ ꯊꯥꯗꯣꯛꯈꯤꯕꯒꯤ ꯃꯇꯝ꯫ ꯃꯊꯪꯅ ꯋꯥꯔꯤ ꯁꯥꯟꯅꯕ ꯃꯇꯝꯗ ꯌꯥꯝ ꯇꯣꯏꯅ ꯁꯤꯖꯤꯟꯅꯔꯛꯄ ꯋꯥꯍꯩ ꯈꯔ꯫ नमस्ते, ꯈꯨꯔꯨꯝꯖꯔꯤ, हाँ, ꯍꯣꯏ, नहीं, ꯅꯠꯇꯦ, कृपया, ꯆꯥꯟꯕꯤꯗꯨꯅ, धन्यवाद, ꯊꯥꯒꯠꯆꯔꯤ, इधर, ꯁꯣꯝꯗ, उधर, ꯑꯗꯣꯝꯗ, आइए, ꯂꯥꯛꯄꯤꯌꯨ, जाइए, ꯆꯠꯄꯤꯌꯨ, रुकिए, ꯂꯦꯞꯄꯤꯌꯨ꯫ ꯈꯪꯖꯤꯟꯕꯗ ꯀꯥꯟꯅꯔꯕ ꯑꯇꯦꯟꯕ ꯋꯥꯍꯩ ꯄꯔꯦꯡ ꯈꯔ ꯑꯃꯨꯛ ꯌꯦꯡꯉꯁꯤ꯫ मुझे चेक इन करना है, ꯑꯩ ꯆꯦꯛ ꯏꯟ ꯇꯧꯒꯗꯕꯅꯤ꯫ ये मेरी टिकट है, ꯃꯁꯤ ꯑꯩꯒꯤ ꯇꯤꯀꯦꯠꯅꯤ꯫ ये मेरा बैग है, ꯃꯁꯤ ꯑꯩꯒꯤ ꯕꯦꯒꯅꯤ꯫ मुझे सीट चाहिए, ꯑꯩ ꯁꯤꯠ ꯄꯥꯝꯖꯩ, ꯑꯩ ꯁꯤꯠ ꯗꯔꯀꯥꯔ ꯑꯣꯏ꯫ गेट नंबर क्या है? ꯒꯦꯠ ꯅꯝꯕꯔ ꯀꯌꯥꯅꯣ? फ्लाइट लेट है क्या? ꯐ꯭ꯂꯥꯏꯠ ꯃꯇꯝ ꯊꯦꯡꯊꯒꯗ꯭ꯔꯥ? ꯃꯊꯪ ꯑꯁꯤꯅ ꯆꯦꯛ ꯏꯟ ꯇꯧꯕ ꯃꯇꯝꯗ ꯁꯥꯟꯅꯕ ꯌꯥꯕ ꯋꯥꯍꯩ ꯈꯔ꯫ ꯄꯦꯁꯦꯟꯖꯔꯗꯨꯅ, नमस्ते, ꯈꯨꯔꯨꯝꯖꯔꯤ, मुझे चेक इन करना है, ꯑꯩ ꯆꯦꯛ ꯏꯟ ꯇꯧꯖꯒꯗꯕꯅꯤ꯫ ꯁ꯭ꯇꯥꯐ ꯑꯗꯨꯅ, टिकट दिखाइए, ꯇꯤꯀꯦꯠ ꯌꯦꯡꯍꯟꯕꯤꯔꯣ, ꯇꯤꯀꯦꯠ ꯄꯨꯊꯣꯛꯄꯤꯔꯛꯎ꯫ ꯄꯦꯁꯦꯟꯖꯔ ꯑꯗꯨꯅ, ये मेरी टिकट है, ꯃꯁꯤ ꯑꯩꯒꯤ ꯇꯤꯀꯦꯠꯅꯤ꯫ ꯁ꯭ꯇꯥꯐꯅ, कोई बैग है? ꯕꯦꯒ ꯌꯥꯎꯔꯛꯄ꯭ꯔꯥ? ꯄꯦꯁꯦꯟꯖꯔꯗꯨꯅ, हाँ, ꯍꯣꯏ, ये मेरा बैग है, ꯃꯁꯤ ꯑꯩꯒꯤ ꯕꯦꯒꯅꯤ꯫ ꯁ꯭ꯇꯥꯐ ꯑꯗꯨꯅ, ये, ꯃꯁꯦ, आपका, ꯑꯗꯣꯝꯒꯤ, बोर्डिंग पास है, ꯕꯣꯔꯗꯤꯡ ꯄꯥꯁꯅꯤ꯫ ꯄꯦꯁꯦꯟꯖꯔ ꯑꯗꯨꯅ, धन्यवाद, ꯊꯥꯒꯠꯆꯔꯤ꯫ ꯁꯦꯀ꯭ꯌꯨꯔꯤꯇꯤꯅ ꯆꯦꯛ ꯇꯧꯕ ꯃꯇꯝꯗꯅ ꯑꯃꯨꯛ ꯁꯦꯀ꯭ꯌꯨꯔꯤꯇꯤ, "बैग यहाँ रखिए, ꯕꯦꯒꯁꯤꯗ ꯊꯝꯕꯤꯔꯣ꯫" ꯄꯦꯁꯦꯟꯖꯔꯅ, "ठीक है, ꯐꯒꯅꯤ꯫" ꯁꯦꯀ꯭ꯌꯨꯔꯤꯇꯤꯅ, "बेल और मोबाइल निकालिए, ꯕꯦꯜꯒ ꯃꯣꯕꯥꯏꯜꯒ ꯂꯧꯊꯣꯛꯄꯤꯔꯣ꯫" ꯄꯦꯁꯦꯟꯖꯔ ꯑꯗꯨꯅ, "जी, ꯍꯣꯏ꯫" ꯁꯦꯀ꯭ꯌꯨꯔꯤꯇꯤꯅ, "जाइए, ꯆꯠꯄꯤꯔꯣ꯫" ꯕꯣꯔꯗꯤꯡ ꯒꯦꯠꯇꯅ ꯑꯃꯨꯛ ꯄꯦꯁꯦꯟꯖꯔꯅ, "ये गेट नंबर 12 है, ꯃꯁꯤ ꯒꯦꯠ ꯅꯝꯕꯔ 12ꯂꯥ?" ꯁ꯭ꯇꯥꯐꯅ, "हाँ, यहीं से बोर्डिंग होगी, ꯁꯤꯗꯒꯤ ꯕꯣꯔꯗꯤꯡ ꯇꯧꯒꯗꯕꯅꯤ꯫" ꯄꯦꯁꯦꯟꯖꯔꯅ, "फ्लाइट कब जाएगी, ꯐ꯭ꯂꯥꯏꯠ ꯀꯔꯝ ꯀꯥꯟꯗ ꯄꯥꯏꯒꯗꯕꯅꯣ?" ꯁ꯭ꯇꯥꯐ ꯑꯗꯨꯅ, "10 मिनट में।" ꯌꯧꯔꯕ ꯃꯇꯝꯗ ꯁꯥꯟꯅꯕ ꯌꯥꯕꯁꯤꯅ ꯄꯦꯁꯦꯟꯖꯔꯅ, "मेरा सामान कहाँ मिलेगा, ꯑꯩꯒꯤ ꯄꯣꯠ ꯆꯩ ꯀꯗꯥꯏꯗ ꯐꯪꯒꯗꯒꯦ?" ꯁ꯭ꯇꯥꯐꯅ, "बैगेज बेल नंबर 3 पर, ꯕꯦꯒꯦꯖ ꯕꯦꯜ ꯅꯝꯕꯔ 3ꯗ꯫" ꯋꯥꯔꯤ ꯁꯥꯟꯅꯕ ꯂꯣꯏꯁꯤꯜꯂꯕ ꯀꯥꯟꯗ ꯑꯩꯈꯣꯏꯅ ꯍꯥꯏꯕ ꯌꯥꯕ ꯋꯥꯍꯩ ꯈꯔꯗꯤ, "मेरी फ्लाइट अच्छी थी, ꯑꯩꯒꯤ ꯐ꯭ꯂꯥꯏꯠ ꯑꯐꯕ ꯑꯣꯏꯈꯤ꯫" "मुझे मदद चाहिए, ꯑꯩ ꯃꯇꯦꯡ ꯄꯥꯝꯃꯤ꯫" "धन्यवाद, ꯊꯥꯒꯠꯆꯔꯤ꯫" ꯉꯁꯤ ꯈꯪꯃꯤꯟꯅꯔꯤꯕ ꯑꯔꯥꯏꯕ ꯍꯤꯟꯗꯤꯒꯤ ꯋꯥꯍꯩ ꯈꯔ ꯑꯁꯤ ꯑꯗꯣꯝꯅ ꯑꯦꯌꯥꯔꯄꯣꯔꯠꯇ ꯆꯠꯄ ꯃꯇꯝꯗ ꯈꯔꯗꯪ ꯑꯣꯏꯔꯕꯁꯨ ꯁꯤꯖꯤꯟꯅꯕ ꯌꯥꯔꯒꯗ꯭ꯔꯥ ꯈꯟꯖꯩ꯫ ꯑꯁꯤꯗ ꯂꯣꯏꯁꯤꯟꯖꯔꯒꯦ꯫ ꯃꯊꯪꯒꯤ ꯚꯤꯗꯤꯑꯣ ꯑꯃꯨꯛ ꯉꯥꯏꯃꯤꯟꯅꯔꯁꯤ꯫